ꯋꯥꯏꯁꯤꯡ ꯌꯦꯡꯉꯥꯏ ꯐꯪꯒꯗ꯭ꯔꯣ? ꯃꯤꯁꯤꯡꯁꯦ ꯁ꯭ꯋꯥꯏ ꯃꯥꯡꯉꯦ ꯑꯩꯅ ꯅꯝꯕꯗ. ꯕꯨꯕꯣꯛꯁꯤꯗ ꯌꯥꯝ ꯍꯩꯌꯦ. ꯕꯣꯔꯒꯤ ꯇꯥꯏꯞꯇꯒ ꯁꯦꯠꯀ. 이마 위에는 야들래. ꯀꯩꯗꯧꯔꯦ? 하무 이리네. 저자다 미. ꯚꯤꯗꯤꯑꯣꯗ ꯏꯃꯧ ꯅꯨꯄꯤꯅ ꯅꯦꯅꯦꯗ ꯏꯜꯂꯣ. ꯅꯍꯥꯟ ꯐꯨꯔꯨꯕꯩ ꯉꯁꯤ ꯑꯆꯥꯄꯣꯠ ꯏꯜꯂꯦꯅ. ꯍꯥꯏ ꯃꯌꯥꯝ, ꯉꯁꯤꯁꯦ ꯑꯩꯈꯣꯏꯒꯤ ꯁꯥꯒꯩꯒꯤ ꯏꯄꯥꯝꯂꯣꯝꯒꯤ ꯎꯁꯣꯞ ꯂꯩꯌꯦꯕꯀꯣ. ꯑꯗꯣ ꯑꯩꯁꯨ ꯎꯁꯣꯞ ꯂꯥꯛꯑꯦ. ꯁꯤꯅ ꯑꯩꯈꯣꯏꯒꯤ ꯌꯨꯝꯅꯦ. ꯎꯁꯣꯞ ꯀꯠꯇꯣꯏꯁꯤꯅ ꯃꯅꯤꯡꯂꯣꯝꯗꯅꯦꯕꯀꯣ. ꯑꯗꯣ ꯑꯩꯁꯨ ꯍꯩ ꯔꯥ ꯑꯗꯒꯤ ꯂꯥꯏꯒꯤ ꯍꯥꯞꯅꯕ ꯀꯩꯀꯩ ꯑꯩꯁꯨ ꯂꯧꯔꯛꯑꯦ. ꯑꯗꯨꯒ ꯎꯁꯣꯞ ꯃꯐꯝꯗ ꯆꯠꯂꯦꯀꯣ. ꯅꯣꯏ ꯃꯥ ꯂꯥꯛꯑꯕ? ꯁꯤꯗꯣꯔꯦ ꯁꯣꯝꯗ. ꯆꯤꯂꯦꯕꯤ ꯊꯩꯕꯗ ꯁꯤꯗꯣꯔꯦ. ꯑꯩꯉꯣꯟꯗ ꯈꯇꯪ ꯅꯝꯒꯅꯨ. ꯀꯔꯝꯅ ꯇꯧꯁꯤꯒꯦ? ꯀꯩꯅꯣ ꯈꯔ ꯋꯥꯏꯔ ꯍꯥꯏꯌꯣ. 이마 위에는 야들래. 그래도래. 하무 이리네. 저자다 미. ꯚꯤꯗꯤꯑꯣꯗ ꯃꯤ ꯍꯌꯦꯡ ꯋꯥꯏ ꯌꯦꯡꯅꯕꯅꯦ. ꯁꯤ ꯈꯟꯖꯟꯕꯁꯤꯅ ꯌꯥꯝ ꯁꯥꯏ. ꯁꯥꯏ ꯌꯥꯝ ꯑꯣꯝꯆꯥꯛꯅꯩ. ꯁꯤꯕꯔꯣ? ꯑꯩꯁꯨ ꯁꯤꯔꯛꯈꯤꯗꯣꯏꯅꯦ. ꯑꯗꯣ ꯑꯩꯗꯤ ꯁꯤꯗꯧ ꯈꯔ ꯋꯥꯠꯂꯦ. ꯃꯄꯨꯒ ꯑꯣꯏꯔꯛꯈꯤꯒꯦ. ꯑꯩꯈꯣꯏ ꯏꯁꯨꯅꯨꯄꯥꯅ ꯈꯔ ꯄꯤꯛꯏꯉꯩꯗꯨꯗꯅꯦ. ꯍꯥꯏꯗꯤ ꯁꯤꯡꯒꯥ ꯆꯤꯡꯗꯅ ꯃꯤ ꯌꯥꯖꯔꯛꯇꯕꯕꯨ ꯀꯩ. ꯃꯕꯨꯛ ꯐꯩ ꯇꯨꯝꯗꯅ ꯂꯩ ꯍꯥꯏ. ꯑꯩꯈꯣꯏ ꯏꯀꯨꯕꯣꯛꯁꯤꯁꯨ ꯃꯀꯣꯛ ꯉꯥꯎꯋꯦꯅ ꯍꯜꯂꯛꯑꯦꯅ. ꯉꯥꯏꯍꯥꯛ ꯂꯩꯔꯒ ꯆꯥꯛ ꯇꯣꯛꯄꯒ ꯃꯤꯀꯣꯂꯥꯄꯨꯔꯗ ꯄꯨꯕꯤꯔꯨ. ꯉꯔꯥꯡꯗꯤ ꯏꯁꯥꯁꯦ ꯈꯔ ꯀꯩꯅꯣ ꯇꯧꯋꯦꯕ. ꯉꯁꯤꯗꯤ ꯈꯣꯡꯁꯦ ꯆꯠ ꯌꯥꯗꯦ. ꯀꯣꯛꯁꯦ ꯉꯥꯎꯔꯤ ꯑꯗꯨꯝ ꯂꯩꯔꯕ ꯑꯩꯁꯦ. ꯑꯩ ꯃꯨꯛꯕꯥꯡ ꯇꯧꯈꯤꯗ꯭ꯔꯦ. ꯅꯣꯏꯁꯨ ꯃꯨꯛꯕꯥꯡ ꯇꯧꯈꯤꯗ꯭ꯔꯦ. ꯀꯩꯅꯣ ꯅꯣꯏ ꯍꯌꯦꯡ ꯋꯥꯏꯁꯤꯡ ꯌꯦꯡꯉꯥꯏ ꯐꯪꯒꯗ꯭ꯔꯣ? ꯃꯤꯁꯤꯡꯁꯦ ꯁ꯭ꯋꯥꯏ ꯃꯥꯡꯉꯦ ꯑꯩꯅ ꯅꯝꯕꯗ. ꯂꯥꯏꯒꯤ ꯀꯩꯅꯣ ꯆꯥꯛꯂꯨꯛ ꯀꯠꯄꯒꯤ ꯍꯧꯔꯦꯀꯣ. ꯑꯗꯨꯗ ꯉꯍꯥꯟ ꯅꯣꯡ ꯌꯥꯝ ꯆꯨꯈꯤꯕꯒꯤ ꯏꯁꯤꯡ ꯆꯥꯎꯅꯕ ꯅꯣꯡ ꯌꯥꯝ ꯀꯟꯅ ꯆꯨꯕꯒꯤ ꯁꯨꯃꯥꯡꯁꯦ ꯆꯣꯠꯇꯅ ꯆꯣꯠ ꯂꯥꯎꯔꯒ ꯇꯧꯔꯝꯃꯦꯀꯣ. ꯑꯗꯨꯗ ꯌꯥꯅ ꯌꯥꯅꯕ ꯏꯁꯣꯔꯒꯤ ꯀꯠꯆꯕ ꯇꯝꯖꯕ ꯊꯃꯣꯏ ꯁꯦꯡꯅ ꯀꯠꯅꯕ ꯃꯌꯥꯝ ꯄꯨꯝꯅꯃꯛꯅ ꯍꯣꯠꯅꯔꯤꯀꯣ. ꯑꯗꯣ ꯑꯩꯈꯣꯏꯒꯤ ꯁꯥꯒꯩꯒꯤ ꯑꯍꯟꯅꯤꯁꯤꯅ ꯑꯩꯈꯣꯏꯒꯤ ꯕꯥꯖꯤ ꯑꯍꯟꯅꯦꯕꯀꯣ. ꯑꯗꯣ ꯃꯥꯁꯦ ꯃꯈꯣꯡ ꯌꯥꯗꯕꯒꯤ ꯌꯥꯝ ꯋꯥꯅ ꯈꯣꯏꯔꯝꯃꯦ. ꯑꯗꯨꯒꯤ ꯃꯥ ꯍꯥꯟꯅ ꯀꯠꯂꯦ. ꯂꯩ ꯀꯠꯄꯁꯦ ꯃꯥ ꯍꯥꯟꯅ ꯀꯠꯂꯦ. ꯑꯗꯨꯒ ꯃꯊꯪ ꯑꯩꯈꯣꯏꯅ ꯍꯥꯏꯖꯔꯨꯕꯗ ꯍꯥꯏꯗꯤ ꯑꯍꯜ ꯂꯃꯟꯁꯤꯡ ꯑꯩꯈꯣꯏꯒꯤ ꯕꯕꯥꯍꯣꯏ ꯀꯩꯍꯣꯏ ꯃꯌꯥꯝ ꯑꯃ ꯀꯠꯂꯦ. ꯁꯤ ꯃꯇꯨꯡꯗ ꯂꯩꯀꯥꯏꯒꯤ ꯕꯥꯇꯣꯟ ꯇꯧꯕꯁꯤꯡꯗꯣ ꯑꯗꯨꯝ ꯂꯩ ꯀꯠꯄ ꯂꯣꯏ ꯆꯪꯅꯔꯛꯑꯦꯀꯣ. ꯑꯗꯨꯒ ꯌꯥꯝ ꯅꯨꯡꯁꯤ ꯑꯩꯈꯣꯏꯒꯤ ꯑꯍꯜꯁꯤꯡ, ꯍꯥꯏꯗꯤ ꯑꯩꯈꯣই ꯄꯨꯄꯨ ꯕꯨꯕꯣꯛ ꯂꯩꯈꯤꯗ꯭ꯔꯕ ꯑꯩꯈꯣꯏꯒꯤ ꯁꯥꯒꯩꯒꯤ ꯏꯄꯥ ꯏꯄꯨꯁꯤꯡꯅ ꯉꯝꯖꯕ ꯈꯔ ꯇꯝꯖꯕꯁꯤꯗꯀꯣ ꯍꯔꯥꯎ
ꯃꯣꯏꯒꯤꯗꯃꯛꯇ ꯀꯠꯆꯕꯁꯦ ꯍꯥꯏꯗꯤ ꯄꯨꯛꯅꯤꯡ ꯌꯥꯝ ꯄꯦꯟꯖꯕ ꯍꯥꯏꯇꯥꯔꯦ꯫ ꯁꯤꯅ ꯏꯅꯥꯎꯄꯥꯈꯩꯅꯦ, ꯁꯤꯅ ꯑꯩꯒꯤ ꯏꯃꯥ ꯏꯕꯣꯛꯅꯦ, ꯑꯗꯣ ꯑꯩꯅ ꯏꯃꯥ ꯀꯧꯋꯦ, ꯌꯥꯝ ꯅꯨꯡꯁꯤ꯫ ꯑꯗꯨꯅ ꯑꯩꯈꯣই ꯅꯨꯄꯤꯒꯤ ꯃꯊꯪ ꯀꯠꯂꯦ꯫ ꯑꯩꯈꯣꯏ ꯁꯥꯒꯩ ꯀꯩꯁꯨ ꯆꯥꯎꯗꯦꯀꯣ, ꯀꯩꯁꯨ ꯆꯥꯎꯗꯦ, ꯑꯗꯒꯤ ꯃꯤꯕꯨꯗꯤ ꯌꯥꯝ ꯌꯥꯝꯃꯒꯁꯨ ꯁꯥꯒꯩ ꯀꯩꯁꯨ ꯆꯥꯎꯕ ꯑꯣꯏꯗꯦ꯫ ꯑꯗꯨꯅ ꯁꯥꯒꯩ ꯈꯔ ꯇꯧꯔꯒ ꯑꯩꯈꯣꯏꯒꯤ ꯃꯔꯤ ꯃꯇꯥ ꯑꯗꯩ ꯁꯥꯒꯩꯒꯤ ꯂꯩꯀꯥꯏꯒꯤ ꯑꯍꯜ ꯈꯔ ꯇꯧꯔꯒ ꯑꯗꯨꯝ ꯏꯆꯝ ꯆꯝꯅ ꯀꯠꯄꯅꯦ꯫ ꯑꯩꯈꯣꯏ ꯌꯨꯝ ꯃꯅꯤꯡꯗꯅꯦ, ꯑꯩꯒꯤ ꯏꯄꯥꯝꯅ ꯃꯃꯥꯡꯗ ꯑꯣꯏꯗꯣꯏꯅꯦꯕꯀꯣ꯫ ꯑꯩꯁꯨ ꯂꯩ ꯀꯠꯅꯕꯅ ꯂꯦꯞꯄꯤ꯫ Imau nupina ni de ilo na ha phuru bai nga sia ja bai le na ha thokra muin thokra ha ni da muin lo oi ba sa bo ji ja de na oi da ba da ma ja ja ni da min thokra ni lo ilo se amu kai lo se amu kai lo amu ka min thokra mar mo pun sina amu kai lo asman nam no ne mi in ba ga sang de siam pam me ba ma bu ji ya de ai jo acha po le ba ji da ne lepe ne ko nga ha mu ai ne kai no de top de kai de ma le ma cha de ha ba cha de adudi nga ha buji a jo lai ra ye sai ni da mi lo che thokra min thokra how is that ma ha de khulan Sis yam chao ko buji a phi ke nam loi do ne na nam buji a phi ke nam loi do ne na ga lo thok ke ga lo thok si a di jo ko ma ba wu de ngwa na nga ka do ni lu ba su ba cha bo lai bu yang nga nge ba khoi yam chao e ba ai ne mi mi ke do sa wu nu nga kai no moi ma bo to jo mà đi à mày à cần khut ba cha ti thoi jo cha ông cha nang o so ka to ga sai iru no ndo khok sai Sumaina ki ga tawni ko machem tang lauraga nang di ma Má hay còn có cây này. hawe edo saman da machani na do ra no mo mama na hay ga po kai le ga kha chang jal o aswa si di phai jong gi ta da na le này đi chị đi bố chị đã đi học hay bồ cái tạp cho các xiên kìa à chị đây bay này về này chuk cha ma puk da puk am ga sak se ga panar mai yeng don tan nam fazadi ba si khandara ma manin de nam camera me yam si mi chai ni chang ki no kan ti nam khandara ana ngai này kìa ibu ko nãy hà ngai này rồi các váy thầu như thôi nhỉ yêu mẹ
에코 니 하니보 나오니 자 라이기가 타도 자 라이기 타도 자 라이 아치 라이디 시다 타도네 소다 시 타봐야 돼 시다 타오 수업 할래 수업세 아이제 ꯆꯥꯛ ꯇꯣꯛꯑꯀꯥꯟꯗ ꯑꯩꯗꯤ ꯎꯁꯣꯞꯁꯦ ꯍꯣꯕꯦ ꯍꯣꯕꯦ ꯑꯩꯗꯤ ꯌꯨꯝꯗ ꯑꯃꯨꯛ ꯆꯠꯂꯨꯔꯦꯕꯀꯣ ꯍꯥꯏꯗꯤ ꯑꯩꯈꯣꯏ ꯕꯕꯥꯗꯣ ꯃꯁꯥ ꯉꯝꯗꯦ ꯍꯥꯏꯖꯤꯜꯂꯛꯇꯅ ꯑꯩꯁꯦ ꯕꯕꯥ ꯎꯁꯣꯞꯁꯦ ꯆꯥꯔꯀꯥꯟꯗ ꯑꯗꯨꯝ ꯑꯩꯁꯦ ꯌꯨꯝꯂꯣꯝꯗ ꯑꯃ ꯍꯥꯏꯊꯔꯦꯕꯀോ ꯀꯣꯛꯀꯁꯦ ꯂꯣꯏꯔꯦ ꯍꯥꯏꯊꯔꯦ ꯑꯗꯨꯒ ꯀꯩꯅꯣꯗ ꯑꯃꯨꯛ ꯑꯩꯈꯣꯏꯒꯤ ꯃꯥꯁꯦ ꯕꯕꯥꯁꯦ ꯃꯀꯣꯛ ꯉꯥꯎꯋꯦ ꯈꯣꯠꯂꯦ ꯑꯩꯈꯣꯏ ꯏꯀꯨꯕꯣꯛꯁꯦ ꯃꯀꯣꯛ ꯉꯥꯎꯋꯦ ꯈꯣꯠꯂꯦ ꯍꯥꯏꯕꯗꯤ ꯑꯩꯁꯦ ꯎꯁꯣꯞꯁꯦ ꯆꯥꯔꯒ ꯑꯗꯨꯝ ꯌꯨꯝꯂꯣꯝꯗ ꯑꯗꯨꯝ ꯆꯠꯂꯦ ꯑꯗꯨꯒ ꯏꯅꯦ ꯍꯣꯏ ꯀꯩ ꯍꯣꯏ ꯎꯁꯣꯞ ꯂꯥꯛꯄ ꯃꯤꯁꯤꯡꯗꯣ ꯑꯝꯇ ꯋꯥꯔꯤ ꯋꯥꯇꯥꯏ ꯁꯥꯗꯅ ꯈꯣꯠꯇꯅ ꯇꯧꯕꯗꯣ ꯑꯩꯁꯦ ꯉꯝꯃꯝꯗ꯭ꯔꯦꯕ ꯉꯝꯗꯕꯗꯒꯤ ꯑꯩꯁꯦ ꯍꯜꯂꯛꯑꯦ ꯑꯗꯨꯒ ꯕꯕꯥ ꯑꯃꯨꯛ ꯗꯥꯛꯇꯔ ꯍꯥꯏꯗꯤ ꯑꯩꯈꯣꯏ ꯑꯗꯨꯒꯤ ꯃꯅꯥꯛ ꯅꯛꯄꯗ ꯑꯃꯨꯛ ꯆꯠꯃꯤꯟꯅꯔꯀꯥꯟꯗ ꯑꯃꯨꯛ ꯍꯤꯗꯥꯛ ꯂꯥꯡꯊꯛ ꯇꯧꯔꯝꯃꯒ ꯑꯩꯁꯦ ꯑꯃꯨꯛ ꯍꯜꯂꯛꯑꯀꯥꯟꯗ ꯑꯃꯨꯛ ꯌꯨꯝꯗ ꯍꯜꯂꯛꯑꯦꯕ ꯍꯥꯏꯗꯤ ꯑꯩꯈꯣই ꯂꯩꯐꯝꯗ ꯍꯜꯂꯛꯑꯦꯕꯀꯣ ꯑꯗꯨꯅ ꯎꯁꯣꯞꯀꯤ ꯚꯤꯗꯤꯑꯣꯁꯦ ꯍꯥꯏꯗꯤ ꯁꯨꯝ ꯑꯩꯈꯣꯏꯒꯤ ꯂꯥꯡꯕꯟꯒꯤ ꯑꯩꯈꯣꯏꯒꯤ ꯁꯥꯒꯩ ꯅꯥꯇꯩꯒꯤ ꯁꯨꯝ ꯑꯍꯜ ꯂꯃꯟꯁꯤꯡꯒꯤ ꯀꯠꯄ ꯈꯣꯠꯄ ꯇꯧꯕꯁꯦ ꯁꯨꯝ ꯃꯦꯃꯣꯔꯤ ꯑꯣꯏꯅꯕ ꯅꯝꯖꯕꯅꯦ ꯑꯗꯣ ꯉꯁꯤꯒꯤ ꯑꯣꯏꯅꯗꯤ ꯚꯤꯗꯤꯑꯣꯁꯦ ꯃꯇꯥꯡ ꯑꯁꯤꯗ ꯂꯣꯏꯖꯔꯒꯦꯀꯣ ꯌꯥꯝ ꯋꯥꯔꯦ ꯍꯜꯂꯛꯄꯒꯤ ꯑꯁ ꯐꯤꯕꯝ ꯑꯃ ꯇꯥꯗ꯭ꯔꯦ ꯅꯨꯡꯁꯥꯁꯨ ꯈꯨꯠꯁꯥꯅꯦ ꯉꯁꯤꯁꯦ ꯑꯗꯨꯅ ꯑꯗꯣ ꯑꯩꯈꯣꯏ ꯁꯤꯒꯤ ꯂꯩꯃꯤꯟꯅꯕ ꯏꯆꯦ ꯑꯃꯒꯤ ꯑꯩꯗꯤ ꯄꯣꯠ ꯆꯩ ꯈꯔ ꯊꯤꯜꯂꯨꯒꯦꯅ ꯇꯧꯔꯤꯕꯁꯤꯗ ꯑꯩ ꯀꯩꯅꯣ ꯍꯤꯟꯖꯥꯡ ꯈꯔ ꯄꯨꯔꯛꯄꯗꯣ ꯑꯩꯈꯣꯏ ꯁꯤ ꯂꯩꯃꯤꯟꯅꯕ ꯏꯆꯦ ꯑꯃꯒꯤ ꯄꯤꯒꯦ ꯇꯧꯕꯅꯦ ꯑꯗꯨ ꯊꯤꯟꯅꯕ ꯇꯧꯔꯨꯈꯤꯒꯦ ꯃꯌꯥꯝ ꯉꯁꯤꯒꯤ ꯑꯣꯏꯅꯗꯤ ꯚꯤꯗꯤꯑꯣꯁꯦ ꯃꯇꯥꯡꯁꯦ ꯂꯣꯏꯁꯜꯂꯒꯦ ꯑꯁ ꯌꯥꯗ꯭ꯔꯦ ꯕꯥꯏ ꯕꯥꯏ